ꯈꯦꯆꯤ ꯇꯧꯗꯣꯏꯅꯤ ꯉꯁꯤꯗꯤ꯫ ꯈꯦꯆꯤꯒꯤ ꯁꯦꯝꯕ ꯁꯥꯕ ꯍꯧꯔꯦ ꯍꯧꯖꯤꯛ꯫ ꯈꯦꯆꯤꯁꯦ ꯍꯥꯎꯕ꯭ꯔꯥ ꯍꯥꯎꯇꯕ꯭ꯔꯥ ꯑꯃꯗꯤ ꯇꯧꯗꯣꯔꯤ꯫ ꯅꯪꯒꯤ ꯄꯨꯟꯁꯤꯗ ꯑꯍꯥꯟꯕ ꯈꯦꯆꯤ ꯇꯧꯗꯣꯏꯁꯦ꯫ ꯀꯩ ꯍꯥꯏꯅꯤ, ꯑꯩꯈꯣꯏ ꯃꯥꯅ ꯍꯦꯛ ꯑꯩꯁꯦ ꯍꯦꯛ ꯄꯣꯛꯂꯛꯄꯗꯒꯤꯅꯦ, ꯉꯁꯤꯅ ꯑꯍꯥꯟꯕꯅꯦ ꯑꯩ ꯈꯦꯆꯤ ꯇꯧꯔꯤꯁꯦ꯫ ꯐꯖꯔꯦ ꯑꯗꯨꯗꯤ꯫ ꯑꯗꯨꯅꯦ ꯅꯨꯄꯤ ꯑꯉꯥꯡ ꯂꯨꯅ ꯇꯧꯕꯗ ꯉꯁꯤ ꯈꯦꯆꯤ ꯊꯣꯡꯕ ꯍꯩꯗꯣꯏ ꯍꯩꯔꯣꯏ ꯈꯪꯗ꯭ꯔꯦ꯫ ꯃꯥꯅ ꯆꯍꯤ ꯌꯨꯝ ꯄꯥꯜꯂꯛꯄꯁꯦ ꯆꯍꯤ 15, 16 ꯁꯨꯔꯦ, ꯑꯗꯨ ꯈꯦꯆꯤ ꯎꯇꯤ ꯅꯣꯡꯃꯇ ꯊꯣꯡꯈꯤꯗꯕꯒꯤ ꯃꯑꯣꯡꯅꯦ꯫ ꯉꯁꯤꯗꯤ ꯑꯩꯅ ꯌꯨꯝ ꯇꯣꯉꯥꯟ ꯃꯇꯨꯡꯗ ꯉꯁꯤꯗꯤ ꯑꯩꯅ ꯇ꯭ꯔꯦꯅꯤꯡ ꯃꯥꯒꯤ ꯇꯧꯔꯤ ꯄꯤꯔꯤꯁꯦ꯫ ꯀꯩꯅꯣ ꯈꯦꯆꯤ ꯊꯣꯡꯕ ꯍꯩ ꯍꯩꯇ꯭ꯔꯤ ꯉꯁꯤꯗꯤ ꯈꯪꯉꯅꯤ ꯍꯣꯔꯦꯟ꯫ ꯀꯩꯀꯩ ꯃꯊꯦꯜ, ꯀꯩꯀꯩ ꯃꯆꯥꯛꯅꯣ? ꯍꯥꯏꯗꯤ ꯃꯆꯥꯛꯅꯣ ꯍꯥꯏꯕꯗꯤ ꯍꯋꯥꯏ ꯃꯨꯁꯨꯔꯤ, ꯍꯋꯥꯏ ꯀꯥꯡꯇꯛꯔꯥ? ꯃꯨꯁꯨꯔꯤ꯫ ꯃꯨꯁꯨꯔꯤ ꯂꯩꯔꯦ, ꯑꯗꯩ ꯆꯦꯡ ꯂꯩꯔꯦ꯫ ꯑꯁꯤꯅ ꯀꯩꯅꯣ? ꯎꯇꯤꯗꯤ? ꯑꯗꯨꯗ ꯊꯣꯡꯗꯣꯏꯅꯦ꯫ ꯎꯇꯤꯅ ꯏꯃꯥꯅ ꯊꯣꯡꯍꯜꯂꯦ꯫ ꯏꯃꯥ ꯅꯪ ꯊꯣꯡꯕ ꯀꯩꯗꯧꯕ? ꯅꯪ ꯊꯣꯡꯕ ꯆꯥꯅꯤ? ꯑꯩ ꯅꯠꯇꯤꯌꯦ, ꯒ꯭ꯌꯥꯁ ꯅꯠꯇꯕꯅꯤ, ꯏꯟꯗꯛꯁꯟꯗ ꯉꯥꯛꯇ ꯇꯧꯕꯅꯤꯅ꯫ ꯎꯇꯤꯗꯤ ꯅꯨꯃꯤꯗꯥꯡ ꯆꯥꯕꯁꯦ, ꯅꯨꯃꯤꯗꯥꯡ ꯊꯣꯡꯕꯁꯦ ꯐꯠꯇꯦ ꯍꯥꯏꯅꯩꯌꯦꯕ꯫ ꯑꯗꯨꯗꯨꯒꯤ ꯈꯔ ꯉꯟꯅ ꯏꯃꯥꯗ ꯊꯣꯡꯍꯟꯕ꯫ ꯐꯔꯦ, ꯐꯔꯦ꯫ ꯑꯩꯅ, ꯑꯁ, ꯑꯩ ꯅꯪꯅ ꯀꯣꯛ ꯁꯤꯡꯕ ꯍꯦꯟꯒ꯭ꯔꯦ꯫ ꯑꯩꯅ ꯎꯇꯤ, ꯅꯪꯅ ꯊꯣꯡꯕ ꯎꯇꯤ ꯆꯥꯏ ꯇꯧ, ꯅꯪꯅ ꯀꯣꯛ ꯁꯤꯡꯕ ꯍꯦꯟꯒ꯭ꯔꯦꯅꯦ꯫ ꯑꯩꯁꯨ ꯈꯦꯆꯤ ꯇꯧꯔꯤꯁꯤꯗꯤ꯫ ꯑꯗꯨ ꯑꯣꯏꯔꯁꯨ ꯈꯦꯆꯤꯒ ꯎꯇꯤꯒ ꯃꯥꯟꯅꯗꯦ꯫ ꯎꯇꯤ ꯊꯣꯡꯕ ꯅꯪꯅ ꯆꯥꯗꯧ, ꯅꯪꯅ ꯊꯣꯡꯕ ꯆꯥ ꯄꯨꯟꯁꯤꯗ ꯑꯃꯨꯛ ꯆꯥꯗ꯭ꯔꯤ꯫ ꯑꯗꯨ ꯉꯁꯤ ꯆꯥꯒꯦ ꯇꯧꯕ ꯌꯥꯗ꯭ꯔꯣ? ꯅꯍꯥꯟ ꯆꯥꯏꯁꯤꯗꯤ꯫ ꯑꯃꯨꯛ ꯆꯥꯈ꯭ꯔꯕꯅꯤ꯫ ꯑꯃꯨꯛꯇꯪ ꯆꯥꯏ ꯑꯗꯨꯁꯨ꯫ ꯑꯩꯉꯣꯟꯗ ꯅꯝꯗꯅ ꯊꯣꯡꯍꯟꯕꯗꯣ꯫ ꯀꯥꯎꯔꯕ꯭ꯔꯥ? ꯀꯥꯎꯗꯦ, ꯀꯥꯎꯗꯦ꯫ ꯚꯤꯗꯤꯑꯣ ꯑꯣꯏꯅ ꯁꯥꯈꯤꯅꯦ ꯑꯗꯨꯕꯨꯗꯤ꯫ ꯃꯃꯥꯡ ꯆꯍꯤ ꯑꯃꯔ ꯃꯃꯥꯡꯗꯔ? ꯀꯥꯏꯗꯩ ꯆꯍꯤ ꯑꯃꯅꯣ? ꯊꯥ 2 ꯑꯍꯨꯝꯒꯤ ꯃꯃꯥꯡꯗꯅꯤ꯫ ꯊꯥ 2 ꯃꯃꯥꯡꯗ꯫ ꯄ꯭ꯔꯣꯁꯦꯁꯇꯣ ꯍꯣꯔꯦꯟ ꯑꯃꯨꯛ ꯎꯇꯤ ꯊꯣꯡꯉ ꯈꯥꯅꯤ꯫ ꯎꯇꯤ ꯊꯣꯡꯉ ꯀꯩꯅꯣꯒ ꯈꯦꯆꯤ ꯇꯧꯔ ꯃꯨꯟꯅ ꯌꯦꯡꯍꯧꯗ ꯌꯥꯗꯦ꯫ ꯀꯩꯅꯣꯅꯦ, ꯈꯦꯆꯤꯗꯤ ꯇꯧꯅꯦꯅ ꯍꯥꯏꯔꯦ꯫ ꯑꯗꯣ ꯅꯪ ꯀꯩꯊꯦꯜ ꯆꯠꯂꯤ ꯅꯠꯇ꯭ꯔꯕ? ꯃꯣꯔꯣꯛ ꯑꯇꯦꯛꯄꯗꯣ ꯂꯩꯔꯛꯄ ꯀꯩꯗꯧꯒꯦꯕ? ꯃꯣꯔꯣꯛ ꯑꯇꯦꯛꯄ ꯑꯩꯈꯣꯏ ꯁ꯭ꯋꯥꯏꯗ ꯂꯩꯀꯥꯏ ꯃꯌꯥꯝ ꯄꯥꯟꯅꯕ꯫ ꯍꯥꯞꯁꯨ ꯍꯥꯞꯄꯣꯏ, ꯑꯉꯥꯡ ꯆꯥ ꯉꯝꯃꯣꯏ꯫ ꯑꯉꯥꯡ ꯅꯨꯄꯥꯗꯣ ꯆꯥ ꯉꯝꯃꯣꯏ꯫ ꯑꯉꯥꯡ ꯅꯆꯥꯅꯨꯄꯥ ꯆꯥ ꯉꯝꯃꯣꯏ꯫ ꯑꯩ, ꯑꯗꯨꯗꯤ ꯃꯣꯔꯣꯛ ꯑꯇꯦꯛꯄ ꯈꯦꯆꯤ ꯍꯥꯞꯄꯗꯤ ꯍꯥꯎꯒꯗ꯭ꯔꯥ? ꯍꯥꯎꯋꯦ ꯑꯗꯨꯗꯤ꯫ ꯍꯥꯎꯅꯤ꯫ ꯍꯣꯏ, ꯐꯖꯅ ꯌꯦꯡꯉꯦ ꯁ꯭ꯇꯥꯏꯜ ꯃꯥꯒꯤ ꯇꯧꯔꯤ ꯄ꯭ꯔꯣꯁꯦꯁꯇꯣ꯫ ꯆꯠꯂꯤꯅꯤ, ꯈꯦꯆꯤ ꯆꯥꯅꯤꯡꯉꯗꯤ ꯍꯋꯥꯏ ꯑꯁꯥꯡꯕꯤꯗꯒꯤ ꯀꯩꯗꯒꯤ ꯃꯌꯥꯝ ꯊꯣꯛꯏꯅꯤ, ꯑꯝꯇ ꯂꯩꯔꯛꯇꯦꯕ꯫ ꯑꯩ ꯈꯪ ꯈꯪꯅ꯫ ꯌꯣꯟꯁꯨ ꯌꯣꯜꯂꯤꯅꯤ꯫ ꯑꯩꯈꯣꯏ ꯃꯥ ꯂꯩꯍꯧꯕꯅꯦ꯫ ꯍꯋꯥꯏ ꯑꯁꯥꯡꯕꯤ ꯁ꯭ꯋꯥꯏ ꯄꯥꯟꯅꯕꯅꯤ, ꯍꯋꯥꯏ ꯑꯁꯥꯡꯕꯤ ꯍꯣꯡꯅ ꯁ꯭ꯋꯥꯏꯗ ꯃꯈꯨꯟ ꯑꯃꯅꯤ ꯂꯩꯔꯣ꯫ ꯍꯋꯥꯏ ꯑꯁꯥꯡꯕꯤ ꯊꯣꯡꯗꯦ ꯁ꯭ꯋꯥꯏꯗ꯫ ꯍꯋꯥꯏ ꯑꯁꯥꯡꯕꯤ ꯃꯣꯔꯣꯛ ꯇꯪꯈꯥꯏ, ꯃꯣꯔꯣꯛ ꯇꯪꯈꯥꯏꯗꯤ ꯍꯥꯞꯇ꯭ꯔꯣ? ꯍꯋꯥꯏꯁꯥꯡꯕꯤ ꯐꯪꯗ꯭ꯔꯦ, ꯑꯃꯨꯛ ꯇꯪꯈꯥꯏꯅ ꯑꯉꯥꯡ ꯆꯥ ꯉꯝꯃꯣꯏ ꯍꯥꯞꯄꯦ꯫ ꯍꯋꯥꯏꯁꯥꯡꯕꯤ ꯁꯤꯗꯤ ꯃꯅꯥꯎꯕꯤ ꯂꯧꯔꯨꯒꯦ, ꯑꯩ ꯐꯣꯟ ꯇꯧꯒꯦ꯫ ꯅꯪ ꯆꯥ ꯃꯅꯥꯎꯄꯤꯗꯤ ꯌꯥꯎꯗꯕ? ꯃꯅꯥꯎꯕꯤꯗ ꯑꯗ ꯂꯩꯕꯅꯣ꯫ ꯅꯥꯀꯨꯞꯄꯤꯗꯤ? ꯅꯥꯀꯨꯞꯄꯤ ꯃꯈꯥꯗ ꯌꯥꯎꯗꯦ꯫ ꯅꯅꯥꯎꯗꯒꯤ, ꯑꯣ꯫ ꯀꯩꯁꯨ ꯇꯧꯗꯦ, ꯍꯋꯥꯏꯁꯥꯡ ꯃꯌꯥꯝ ꯃꯌꯥꯝ ꯁꯤ ꯃꯤꯉꯣꯟꯗ ꯍꯪꯒꯦꯁꯦ꯫ ꯑꯗꯨ ꯀꯩꯅꯣꯗꯨꯅ? ꯘꯤ꯫ ꯘꯤ꯫ ꯅꯪ ꯍꯥꯞꯄꯤ ꯁ꯭ꯇꯥꯏꯜꯁꯦ ꯀꯩꯅꯣ ꯍꯥꯞꯄꯦ, ꯃꯆꯨ ꯍꯥꯞꯄꯦ, ꯘꯤ ꯍꯥꯞꯄꯦ, ꯍꯋꯥꯏ ꯍꯥꯞꯄꯦ, ꯀꯩꯅꯣ ꯍꯥꯞꯄꯦ, ꯆꯦꯡ ꯍꯥꯞꯄꯦ꯫ ꯘꯤꯁꯦ ꯀꯌꯥꯝ ꯍꯥꯞꯄꯅꯤ? ꯅꯥꯀꯨꯞꯄꯤ ꯍꯥꯞꯄꯦ꯫ ꯈꯪꯗꯦ꯫ ꯇꯣꯠꯇꯨꯅꯤ꯫ ꯅꯈꯨꯠ ꯅꯁꯥ ꯐꯠ ꯅꯥꯟꯅ ꯍꯥꯝꯇꯣꯛꯑꯕ꯭ꯔꯥ? ꯅꯞꯊꯤꯀꯣ꯫ ꯏꯕꯦꯝꯃ, ꯃꯊꯤ ꯆꯥꯝꯃꯗ ꯌꯦꯡꯉꯣ꯫ ꯍꯥꯏ, ꯅꯪ ꯁꯥꯄꯣꯟꯗꯣ ꯍꯥꯝꯃ ꯑꯩ ꯉꯝꯃꯣꯏ ꯆꯥꯕ꯫ ꯑꯉꯥꯡ ꯅꯨꯄꯤ ꯑꯃꯐꯥꯎ ꯄꯥꯏꯗꯕ ꯃꯤꯁꯤꯗ꯫ ꯑꯗꯨꯗꯤ ꯅꯪꯁꯨ ꯍꯥꯏꯅꯨꯍꯦ꯫ ꯉꯁꯥꯏꯅ ꯄꯣꯔꯨꯕꯗ ꯄꯥꯏꯖꯔꯛꯄꯅꯦ꯫ ꯑꯩ ꯑꯗꯨꯗꯤ ꯀꯩꯅꯣ ꯊꯤꯒꯦ꯫ ꯄꯣꯡ ꯍꯋꯥꯏ ꯊꯤꯔꯨꯒꯦ, ꯑꯗꯨꯗꯤ ꯐꯖꯅ ꯇꯣꯠꯈꯥꯏꯔ ꯅꯩꯈꯥꯏꯔ꯫ ꯌꯥꯔꯦ, ꯍꯥꯞꯄꯔꯣꯏ꯫ ꯄꯣꯡ ꯍꯋꯥꯏ, ꯍꯋꯥꯏ ꯑꯁꯥꯡꯕꯤ꯫ ꯑꯗꯨ ꯍꯥꯞꯇꯣꯏ꯫ ꯊꯤꯔꯤꯉꯩꯗ ꯀꯩꯅꯣ ꯇꯧꯔꯅꯤ ꯍꯥꯏꯕ꯫ ꯍꯣꯏ, ꯌꯥꯔꯦ, ꯁꯦ, ꯍꯋꯥꯏ ꯑꯁꯥꯡꯕꯤ ꯍꯥꯞꯇꯣꯏ ꯅꯥꯟꯅ꯫ ꯍꯌꯦꯡ ꯀꯥꯡꯅꯦꯅ ꯑꯃꯨꯛ ꯆꯥꯔꯁꯤ꯫ ꯍꯌꯦꯡ ꯃꯊꯪ ꯀꯥꯡ꯫ ꯘꯤꯁꯦ 10 ꯄꯤꯕ꯭ꯔꯥ? ꯑꯂꯨ ꯍꯥꯞꯄꯣ, ꯀꯩꯀꯩ, ꯂꯣꯏꯔꯦ꯫ ꯊꯨꯝ ꯆꯥꯏꯔꯣ꯫ ꯑꯃꯅ ꯆꯥꯏꯔꯣ꯫ ꯃꯌꯥꯝ ꯆꯥꯏꯔꯣ꯫ ꯑꯃ ꯆꯥꯏꯔꯅꯤ꯫ ꯆꯥꯡ꯫ ꯌꯥꯛꯀꯅꯤꯀꯣ꯫ ꯌꯥꯛꯄꯩꯗꯤ ꯑꯔꯧꯕ ꯁꯖꯦꯡꯅꯤ ꯍꯥꯏꯈ꯭ꯔꯦ꯫ ꯌꯥꯛꯄꯩ ꯑꯔꯧꯕ ꯁꯖꯦꯡ ꯅꯨꯡꯉꯥꯏ꯫ ꯉꯁꯥꯏ ꯉꯥ ꯀꯧꯇꯥ ꯊꯣꯡꯉ ꯌꯥꯛꯁꯜꯂꯦ꯫ ꯍꯟꯗꯛ ꯈꯦꯆꯤ ꯊꯣꯡꯉ, ꯈꯦꯆꯤꯒꯤ ꯊꯣꯡꯕꯗ꯫ ꯆꯤꯊꯣꯛꯑꯣꯏꯗꯣꯏ ꯅꯠꯇ꯭ꯔꯣ? ꯌꯦꯡꯉꯣ, ꯍꯣꯔꯦꯟ ꯑꯃꯨꯛ ꯅꯝꯃꯣꯏ ꯍꯧꯖꯤꯛꯀꯤꯗꯣ ꯌꯥꯝ꯫ ꯌꯦꯡꯉꯣ꯫ ꯍꯣꯏ, ꯊꯨꯝꯗꯤ ꯋꯥꯠꯂꯗꯤ ꯍꯥꯞꯆꯤꯟꯕ ꯌꯥꯅꯤꯀꯣ, ꯊꯨꯝ ꯍꯦꯜꯂꯗꯤ ꯂꯧꯊꯣꯛꯄ ꯌꯥꯔꯣꯏ ꯍꯣꯔꯦꯟ꯫ ꯕꯦꯔꯥ ꯀꯥꯅꯤ꯫ ꯌꯦꯡꯉꯣ꯫ ꯕꯨꯖꯥꯔꯤꯅ ꯍꯥꯎꯍꯜꯂꯣ꯫ ꯕꯨꯖꯥꯔꯤꯒꯤ ꯈꯨꯠꯇ ꯂꯩ꯫ ꯌꯥꯜꯂꯨꯔꯣ꯫ ꯑꯦ, ꯑꯗꯨ ꯐꯠꯇꯦ꯫ ꯅꯪ ꯑꯃꯨꯛ ꯈꯦꯆꯤ ꯆꯥꯒꯦ ꯍꯥꯏꯗꯅꯕ ꯇꯧꯔꯣ꯫ ꯍꯧꯔꯕ꯭ꯔꯥ? ꯈꯠꯅꯕ ꯍꯧꯔꯕ? ꯕꯨꯖꯥꯔꯤ ꯏꯁꯧ ꯂꯥꯡꯕ ꯌꯥꯗꯦ꯫ ꯕꯨꯖꯥꯔꯤ ꯏꯁꯧ ꯂꯥꯡꯉꯗꯤ ꯆꯥꯛ ꯏꯟꯖꯥꯡ ꯍꯥꯎꯇꯕꯅꯤ꯫ ꯍꯥꯎ ꯍꯥꯎ ꯄꯤꯖ ꯌꯥꯕ ꯅꯠꯇꯦ ꯅꯣꯏꯁꯦ꯫ ꯑꯁ, ꯀꯔꯤꯒꯤꯅꯣ ꯍꯥꯏꯁꯦ? ꯍꯥꯎ ꯍꯥꯎ ꯄꯤꯖꯗꯕꯅꯤ꯫ ꯅꯨꯡꯇꯤꯒꯤ ꯈꯦꯆꯤ ꯇꯧ ꯍꯥꯏꯔꯗꯤ ꯑꯩ ꯊꯕꯛ ꯃꯇꯝ ꯃꯥꯡꯗ꯭ꯔꯣ? ꯑꯦ, ꯈꯦꯆꯤꯒ ꯆꯥꯕ ꯍꯥꯎꯅꯕ ꯑꯁꯤꯒꯤ ꯃꯈꯥꯒꯤꯁꯤꯗ ꯊꯝꯅꯥꯗꯣ꯫ ꯊꯝꯅꯥ ꯍꯧꯕꯅꯤꯗ꯫ ꯀꯥꯏ ꯊꯝꯅꯥ ꯀꯥꯏꯗ ꯍꯧꯕ? ꯍꯧꯖꯤꯛ ꯀꯩꯅꯣ ꯏꯕꯥꯏ ꯃꯤꯉꯦꯒꯤ ꯀꯣꯝꯗ꯫ ꯌꯦꯡꯉꯨ꯫ ꯑꯗꯨ ꯃꯌꯥꯝ ꯊꯝꯅꯥ ꯍꯦꯛ ꯆꯠꯂꯨꯒꯦ, ꯆꯠꯂꯨꯁꯤ ꯃꯌꯥꯝ ꯊꯝꯅꯥ ꯍꯦꯛꯄ꯫ ꯑꯩꯗꯤ꯫ ꯏꯕꯥꯅꯤ ꯆꯠꯂꯨꯁꯦ ꯍꯥꯏꯔ? ꯆꯠꯂꯣ ꯏꯕꯥꯅꯤ꯫ ꯅꯪ ꯊꯣꯡꯉꯣ ꯂꯥꯎ꯫ ꯀꯣ, ꯃꯔꯨ ꯃꯔꯥꯡꯗꯤ ꯊꯥꯎ ꯉꯧꯕꯗ ꯍꯥꯞꯇꯣꯏ ꯑꯣꯏꯔꯝꯒꯅꯤ꯫ ꯉꯔꯥꯡ ꯅꯪ ꯇꯤꯜꯍꯧ ꯆꯅꯝ ꯈꯤꯇ ꯁꯦꯝꯃꯒ ꯌꯥꯝꯅꯦ꯫ ꯑꯗꯨꯗꯤ ꯃꯌꯥꯝ ꯊꯝꯅꯥ ꯍꯦꯛꯄ ꯆꯠꯂꯨꯔꯁꯤ ꯂꯥꯎ ꯑꯗꯨ꯫ ꯍꯦꯛꯎꯔꯣꯆꯣ, ꯑꯩ ꯐꯥꯒꯤ ꯇꯧꯕꯅꯤ꯫ ꯁꯤꯅ ꯃꯌꯥꯝ ꯊꯝꯅꯥ ꯍꯦꯛꯄ ꯂꯥꯛꯏꯅꯦ꯫ ꯑꯩꯈꯣꯏ ꯁꯤ ꯂꯝꯕꯤꯁꯤꯁꯨ ꯆꯦꯛꯅ ꯊꯥꯅꯦꯅ ꯑꯩꯈꯣꯏꯒꯤ ꯅꯨꯡ ꯆꯥꯏꯕ ꯍꯧꯔꯦ ꯍꯥꯏꯇꯥꯔꯦ ꯃꯌꯥꯝ꯫ ꯁꯨꯃꯥꯏꯅ ꯊꯝꯅꯥ ꯍꯦꯛꯐꯝꯅꯦ꯫ ꯂꯧꯕꯨꯛ ꯃꯥꯏꯀꯩ ꯄꯥꯡꯉꯁꯦ꯫ ꯂꯧꯕꯨꯛ ꯃꯥꯏꯀꯩꯔꯣꯝꯗꯒꯤ ꯆꯠꯂꯒ ꯍꯦꯛꯇꯣꯏꯅꯦ꯫ ꯁꯤꯗ ꯃꯣꯔꯣꯛ ꯑꯇꯦꯛꯄ ꯁꯣꯟ ꯍꯧꯔꯦ꯫ ꯑꯩꯈꯣꯏ ꯁ꯭ꯋꯥꯏꯗꯤ ꯀꯩ ꯍꯥꯏꯇꯥꯔꯦ, ꯑꯅꯛ ꯅꯛꯄꯗ ꯈꯥꯃꯦꯟ ꯅꯨꯡꯃꯦꯟ ꯀꯩꯀꯩ ꯁꯨꯝ ꯄꯣꯠ ꯆꯩ ꯊꯥꯕꯅꯤꯅꯀꯣ, ꯍꯤꯡꯒꯣꯜ ꯁꯝꯕꯜ ꯈꯔ ꯂꯣꯏꯅꯃꯛ ꯈꯔ ꯂꯩꯌꯦꯕ꯫ ꯑꯗꯨꯝꯕ ꯃꯉꯥ ꯇꯔꯨꯛ ꯇꯔꯨꯛ ꯇꯔꯦꯠ ꯆꯥꯅꯤꯡꯕꯩꯗꯤ ꯑꯗꯨꯝ ꯗꯛ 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 ꯑꯗꯨꯃꯛ ꯂꯧꯅꯕ ꯌꯥꯏ ꯍꯥꯏꯇꯥꯔꯦ꯫ ꯑꯗꯨ ꯃꯌꯥꯝ ꯃꯐꯝ ꯌꯧꯕ ꯆꯠꯂꯒꯦ꯫ ꯑꯗꯨꯒ ꯍꯧꯖꯤꯛ ꯍꯧꯖꯤꯛ ꯑꯩꯈꯣꯏ ꯁ꯭ꯋꯥꯏꯗ ꯂꯧꯒꯤ ꯑꯣꯏꯕ ꯐꯤꯕꯝ, ꯁꯤ ꯂꯝꯕꯤꯁꯦ ꯑꯅꯧꯕ ꯁꯦꯝꯃꯤꯅꯦ꯫ ꯍꯥꯟꯅꯗꯤ ꯀꯦꯅꯦꯜ ꯂꯩꯔꯝꯕꯅꯤ ꯂꯝꯕꯤꯁꯤꯗꯤ ꯁꯨꯃꯥꯏꯅ꯫ ꯍꯥꯟꯅ ꯁꯤꯗ ꯃꯦꯟ ꯔꯣꯗ ꯍꯥꯏꯇꯥꯔꯦ, ꯁꯤꯗ ꯑꯅꯧꯕ ꯂꯝꯕꯤ ꯑꯃ ꯂꯥꯛꯑꯦ, ꯁꯣꯝꯗ ꯗ꯭ꯔꯦꯟ ꯁꯦꯝꯃꯤ ꯅꯥꯀꯟꯁꯤꯗ꯫ ꯑꯗꯨꯒ ꯍꯧꯖꯤꯛ ꯍꯧꯖꯤꯛ ꯂꯧꯒꯤ ꯑꯣꯏꯕ ꯐꯤꯕꯝ ꯃꯌꯥꯝ ꯎꯠꯆꯔꯛꯀꯦ꯫ ꯁꯨꯃꯥꯏꯅ ꯂꯩꯔꯦ, ꯂꯧꯍꯣꯟꯗꯤ ꯂꯩꯔꯦ꯫ ꯂꯧꯍꯣꯟ ꯏꯀꯪ ꯊꯣꯛꯑꯦ ꯍꯧꯖꯤꯛꯀꯥꯟꯁꯦ꯫ ꯂꯧ ꯏꯁꯤꯡ ꯈꯔ ꯂꯩꯔꯦ꯫ ꯑꯁꯤꯅ ꯏꯁꯤꯡ ꯈꯔ ꯂꯩꯁꯤꯅ ꯑꯩꯈꯣꯏꯒꯤ ꯇꯨꯔꯦꯟ ꯑꯃ ꯑꯁꯣꯝ ꯅꯥꯀꯟ ꯃꯆꯥ ꯑꯃ ꯆꯦꯜꯂꯦ꯫ ꯇꯨꯔꯦꯟ ꯃꯆꯥꯗꯨꯒꯤ ꯑꯗꯨꯗꯒꯤ ꯆꯤꯡꯉꯒ ꯏꯁꯤꯡ ꯃꯌꯥ ꯃꯌꯥ ꯑꯗꯨꯝꯅꯦꯕ꯫ ꯑꯗꯨꯒ ꯑꯁꯣꯝ ꯅꯥꯀꯟꯗ ꯇꯨꯔꯦꯟꯗꯤ ꯂꯥꯞꯄꯅꯤꯅ ꯏꯁꯤꯡ ꯍꯦꯛꯇꯣ ꯂꯧ ꯂꯤꯡꯗꯣꯏꯅꯦ꯫ ꯁꯤ ꯏꯀꯪ ꯀꯪꯉ ꯂꯩꯔꯤ ꯍꯧꯖꯤꯛ꯫ ꯅꯣꯡ ꯆꯨꯗꯕ ꯃꯔꯝ ꯑꯣꯏꯔꯒ ꯍꯧꯖꯤꯛꯀꯤ ꯅꯣꯡꯁꯤꯅ ꯂꯧ ꯎꯔꯝꯗꯥꯏ ꯇꯥꯏꯃꯤꯡꯗ ꯏꯁꯤꯡ ꯋꯥꯅ ꯆꯤꯡꯉꯒ ꯅꯣꯡꯁꯦ ꯇꯥꯔꯔꯣꯏ ꯄꯥꯛꯅ꯫ ꯑꯗꯣ ꯍꯌꯦꯡ ꯂꯧ ꯐꯧ ꯂꯥꯡꯆꯥꯛ ꯂꯥꯛꯑ ꯃꯇꯨꯡꯁꯤꯗ ꯏꯁꯤꯡ ꯃꯌꯥꯝ ꯆꯥꯎꯈꯠꯂ ꯊꯨꯝꯖꯤꯟꯈꯤꯗꯣꯏ ꯑꯅꯤꯔꯛ ꯗꯕꯜ ꯎꯗꯣꯏꯅꯦꯕ ꯍꯧꯖꯤꯛ ꯃꯇꯝꯁꯤꯒꯤ ꯑꯣꯏꯕ ꯆꯠꯅꯕꯤꯁꯦ ꯍꯥꯏꯇꯥꯔꯦ꯫ ꯑꯏꯪ ꯑꯁꯥꯒꯤ ꯆꯥꯡꯁꯦ ꯑꯣꯟꯅꯔꯛꯄꯗꯣ ꯃꯍꯧꯁꯥꯒꯤ ꯈꯨꯠꯁꯦꯝꯁꯦ ꯍꯥꯏꯇꯥꯔꯦ꯫ ꯎ ꯋꯥ ꯀꯩꯀꯩ ꯃꯌꯥꯝ ꯑꯃ ꯏꯟꯚꯥꯏꯔꯟꯃꯦꯟꯠꯀꯤ ꯑꯑꯣꯟꯕ ꯂꯥꯛꯄꯗꯨꯅ ꯃꯔꯝ ꯑꯣꯏꯔꯒ ꯁꯨꯃꯥꯏꯅ ꯂꯩꯔꯦ ꯍꯥꯏꯇꯥꯔꯦ꯫ ꯀꯥꯡ ꯃꯌꯥꯁꯤꯐꯥꯎꯗ ꯁꯨꯃꯥꯏꯅ ꯃꯃꯥꯡ ꯑꯩꯈꯣꯏꯅ ꯑꯉꯥꯡ ꯑꯣꯏꯔꯤꯉꯩ ꯇꯥꯏꯃꯤꯡꯗꯗꯤ ꯁ꯭ꯋꯥꯏꯗ ꯂꯧ ꯏꯁꯤꯡ ꯇꯥꯛꯂꯤ ꯇꯥꯛꯂꯤ ꯍꯥꯏꯕꯗꯣ ꯂꯣꯏ ꯇꯧꯔ ꯂꯩꯕꯅꯦꯕ꯫ ꯑꯗꯨꯕꯨ ꯁꯣꯝ ꯅꯥꯀꯟꯁꯤꯅ ꯏꯁꯤꯡ, ꯁꯣꯝ ꯅꯥꯀꯟꯒꯤ ꯇꯨꯔꯦꯟꯗ ꯆꯤꯡꯉꯛꯄꯒꯤ ꯏꯁꯤꯡꯅꯤ, ꯁꯣꯝ ꯅꯥꯀꯟꯒꯤ ꯏꯁꯤꯡ ꯆꯤꯡꯗꯕꯒꯤ ꯂꯧꯒꯤ ꯑꯣꯏꯕ ꯐꯤꯕꯝꯅꯤ꯫ ꯑꯗꯨ ꯊꯝꯅꯥ ꯍꯦꯛꯐꯝ ꯌꯧꯔꯦ, ꯁꯤꯗ ꯂꯩꯔꯦ꯫ ꯈꯔ ꯑꯃꯗꯤ ꯂꯧ ꯂꯤꯡꯈ꯭ꯔꯦ꯫ ꯏꯁꯤꯡ ꯆꯤꯡꯕ, ꯆꯤꯡꯉ ꯎꯕ ꯌꯥꯕ ꯃꯐꯝꯗꯅ ꯁꯣꯝꯗꯅ ꯏꯁꯤꯡ ꯈꯔ ꯇꯣꯡꯕꯒ ꯀꯩ ꯍꯥꯏꯇꯥꯔꯦ, ꯏꯁꯤꯡꯒꯤ ꯄ꯭ꯔꯣꯕ꯭ꯂꯦꯝ ꯊꯣꯛꯄꯅ ꯃꯔꯝ ꯑꯣꯏꯔꯒ ꯏꯀꯪ ꯊꯣꯛꯑꯦ ꯅꯥꯀꯟ ꯑꯃ ꯁꯥꯏꯠꯇꯅ꯫ ꯊꯝꯅꯥꯁꯤꯗ ꯊꯝꯅꯥ ꯄꯦꯛ ꯄꯦꯛ ꯂꯥꯎꯏ꯫ ꯊꯝꯅꯥ ꯃꯊꯛꯇ ꯈꯦꯆꯤ ꯍꯥꯞꯄ ꯆꯥꯕ ꯍꯥꯎꯕꯅꯦ꯫ ꯑꯗꯨꯅ ꯃꯔꯝ ꯑꯣꯏꯔꯒ ꯁꯤ ꯂꯩꯔꯦ, ꯍꯦꯛꯊꯖꯔꯒꯦ꯫ ꯁꯨꯃꯥꯏꯅ, ꯁꯨꯃꯥꯏꯅ ꯇꯧꯔꯦ꯫ ꯃꯌꯥꯝ ꯉꯝꯃꯩ ꯆꯠꯇ꯭ꯔꯤ꯫ ꯑꯗꯨ ꯐꯖꯕ, ꯑꯣ, ꯁꯤ ꯐꯖꯕ, ꯐꯖꯅ ꯎꯍꯜꯂꯨ, ꯄꯨꯄꯨ꯫ ꯑꯃ ꯍꯥꯞꯆꯔꯦ꯫ ꯃꯌꯥꯝ ꯊꯝꯅꯥ ꯃꯔꯤ ꯃꯉꯥ ꯍꯦꯛ ꯁꯤꯅ ꯌꯥꯔꯅꯤ꯫ ꯄ꯭ꯔꯦꯛ ꯄ꯭ꯔꯦꯛ ꯂꯥꯎꯕꯤꯗ ꯍꯥꯏꯉꯣ ꯃꯆꯨ ꯐꯖꯅ ꯍꯥꯏꯉꯣ꯫ ꯄ꯭ꯔꯦꯛ ꯄ꯭ꯔꯦꯛ ꯂꯥꯎꯕꯤꯗ ꯊꯝꯅꯥ ꯃꯔꯤ꯫ ꯑꯗꯩ ꯆꯠꯂꯁꯦ, ꯊꯝꯅꯥ ꯍꯦꯛ ꯂꯣꯏꯔꯦ ꯃꯌꯥꯝ꯫ ꯆꯠꯂꯁꯦ ꯑꯗꯨꯗꯤ ꯍꯣꯔꯦꯟ ꯑꯃꯨꯛ꯫ ꯏꯆꯥꯉꯩ ꯇꯨꯏꯁꯟ ꯂꯣꯏ ꯆꯠꯈ꯭ꯔꯦ꯫ ꯑꯗꯨꯗꯤ ꯍꯣꯔꯦꯟ ꯆꯥꯕ ꯇꯥꯏꯃꯤꯡ ꯑꯃꯨꯛ ꯎꯠꯆꯔꯒꯦ ꯃꯌꯥꯝ꯫ ꯊꯝꯅꯥ ꯍꯦꯛꯂꯦ꯫ ꯊꯝꯅꯥ ꯍꯦꯛꯄ ꯃꯌꯥꯝ ꯊꯝꯅꯥ ꯍꯦꯛꯄ ꯃꯇꯨꯡ ꯌꯨꯝ ꯌꯧꯁꯜꯂꯦ ꯍꯧꯖꯤꯛꯁꯦ꯫ ꯑꯉꯥꯡ ꯃꯆꯥ, ꯅꯪꯅ ꯅꯣꯡꯃꯩ ꯄꯥꯏꯕ? ꯍꯥ? ꯑꯉꯥꯡ, ꯑꯉꯥꯡ꯫ ꯏꯁꯨꯁꯦ ꯍꯦꯛꯊꯔꯝꯁꯦ ꯊꯝꯅꯥ ꯅꯥꯟꯅ꯫ ꯊꯝꯅꯥ ꯍꯦꯛꯊꯔ ꯃꯇꯨꯡ ꯍꯥꯎꯅ ꯍꯣꯔꯦꯟ ꯆꯥꯗꯣꯏꯅꯤ ꯊꯝꯅꯥ ꯃꯊꯛꯁꯤꯗ꯫ ꯀꯩꯅꯣ, ꯀꯩꯒꯨꯝꯕ ꯑꯃ ꯇꯥꯔꯝꯒꯅꯤ, ꯑꯗꯨꯅ ꯀꯥꯔꯛꯏꯅꯤ꯫ ꯍꯥꯎꯅ, ꯍꯥꯎꯅ ꯆꯥꯁꯦ ꯍꯥꯏꯔꯒ ꯍꯣꯔꯦꯟ ꯆꯥꯛꯈꯨꯝꯁꯤ ꯉꯍꯥꯟ ꯆꯦꯛ ꯈꯔ ꯑꯃꯨꯛ ꯂꯩꯉꯣꯏ ꯈꯔ ꯑꯃꯨꯛ ꯊꯥꯡꯉꯝꯕꯩ ꯐꯖꯔꯕꯅꯤ ꯆꯥꯛꯈꯨꯝꯁꯤ꯫ ꯀꯩꯅꯣꯝꯃ ꯀꯥꯔꯦ, ꯑꯗꯨꯒꯤ ꯃꯅꯝꯗꯣ꯫ ꯀꯩꯁꯨ ꯇꯧꯔꯣꯏ, ꯀꯩꯁꯨ ꯇꯧꯔꯣꯏ꯫ ꯑꯣ, ꯀꯣꯟꯗꯣ ꯃꯨꯕ ꯅꯠꯇꯅ ꯀꯩꯁꯨ ꯑꯅꯥ, ꯍꯥꯎꯅ ꯆꯥꯁꯦ, ꯊꯨꯝ ꯌꯥꯛꯍꯜꯂꯣꯏ ꯃꯑꯣꯡ ꯇꯧꯅꯤꯀꯣ, ꯃꯣꯔꯣꯛꯄꯨꯗꯤ ꯊꯥꯔꯣꯏ ꯈꯪꯉꯦ꯫ ꯌꯥꯍꯜꯂꯨꯔꯣ? ꯑꯦꯁ, ꯌꯥꯍꯜꯂꯗꯤ ꯃꯀꯣꯛꯇꯩ ꯍꯧꯔꯛꯄꯤꯗꯣ꯫ ꯑꯩꯒꯤ ꯈꯨꯠꯇ ꯂꯩꯀꯣ꯫ ꯃꯀꯣꯛꯇ ꯍꯧꯔꯒꯦ, ꯌꯥꯍꯜꯂꯗꯤ꯫ ꯑꯩꯉꯣꯟꯗ ꯁꯥꯎꯔꯛꯀꯅꯨ꯫ ꯐꯖꯍꯜꯂꯣ꯫ ꯑꯩꯉꯣꯟꯗ ꯁꯥꯎꯔꯛꯀꯅꯨ, ꯑꯩꯒꯤ ꯈꯨꯠꯇ ꯂꯩ꯫ ꯃꯁꯤꯅꯤ ꯅꯨꯄꯤ ꯑꯉꯥꯡ ꯂꯨꯅ ꯇꯧ ꯍꯥꯏ, ꯅꯨꯄꯤ ꯑꯉꯥꯡ ꯁꯦꯔꯥꯟ ꯇꯨꯔꯥꯟ ꯉꯥꯡꯕ ꯀꯩꯅꯣ꯫ ꯑꯗꯨ ꯃꯈꯣꯡꯗꯩ ꯍꯧꯔꯦ ꯊꯨꯝꯌꯥꯗꯤ꯫ ꯑꯩ ꯆꯠꯂꯦ ꯊꯧꯕꯥꯜꯗ꯫ ꯆꯠꯅꯤ ꯅꯪ꯫ ꯆꯠꯂꯦ꯫ ꯑꯉꯥꯡ꯫ ꯁꯨꯃꯥꯏꯅ ꯇꯧꯔꯦ꯫ ꯏꯆꯥ ꯅꯨꯄꯤ ꯑꯍꯟ ꯁꯤꯗꯩꯗ ꯇꯨꯏꯁꯟ ꯑꯃ ꯐꯤ, ꯑꯩ ꯅꯨꯄꯤꯒꯤ ꯐꯤ ꯉꯍꯥꯟ ꯀꯩꯅꯣ ꯇꯧꯕꯗ ꯁꯥ ꯍꯧꯔꯦ꯫ ꯐꯖꯕ ꯐꯖꯗꯕ꯭ꯔꯥ ꯃꯌꯥꯝ? ꯌꯥꯝ ꯊꯤꯅ ꯐꯖꯩ꯫ ꯐꯤ ꯃꯆꯨ, ꯖꯥꯂꯦꯃꯤ ꯃꯆꯨ, ꯀꯣꯐꯤ ꯃꯆꯨ꯫ ꯐꯖꯔꯦ ꯐꯤꯁꯨ꯫ ꯌꯣꯠꯄꯤ ꯀꯩ ꯌꯣꯠꯄꯤꯅꯣ? ꯍꯥ? ꯇꯦꯡ ꯌꯣꯠꯄꯤ ꯃꯆꯥꯔꯕ ꯀꯩꯅꯣ? ꯑꯣ, ꯌꯣꯠꯄꯤꯗꯨ ꯄꯤꯒꯦ ꯑꯗꯨꯗꯤ꯫ ꯅꯪ ꯍꯣꯔꯦꯟ ꯈꯦꯆꯤ ꯆꯥꯒꯗ꯭ꯔꯥ? ꯅꯪ ꯍꯥꯎ ꯆꯥꯒꯗ꯭ꯔꯥ ꯅꯪ? ꯍꯥ? ꯍꯥꯎꯕꯤ ꯍꯥꯎꯕꯤ ꯆꯥꯒꯗ꯭ꯔꯥ ꯍꯣꯔꯦꯟ? ꯈꯦꯆꯤ ꯆꯥꯒꯗ꯭ꯔꯥ? ꯆꯥꯛꯇꯤ ꯈꯔ ꯆꯥꯕ ꯍꯩꯔꯦꯕ ꯁꯤꯁꯦ꯫ ꯈꯔ ꯁꯟ ꯁꯥꯕ ꯆꯠꯄ ꯍꯩꯔꯦ꯫ ꯅꯣꯡꯃꯩ ꯄꯥꯏꯕ ꯍꯩꯕ ꯅꯪꯕꯣ? ꯍꯥ? ꯅꯣꯡꯃꯩ ꯄꯥꯏꯕ ꯍꯩꯕ ꯁꯤꯕ? ꯏꯁ, ꯅꯣꯡꯃꯩ ꯄꯥꯏꯕ ꯍꯩꯕ? ꯍꯜꯂꯣ, ꯍꯥꯏ ꯇꯧ꯫ ꯍꯥꯏ ꯇꯧ꯫ ꯑꯩ ꯅꯨꯄꯤꯁꯤ ꯃꯔꯝ ꯃꯣꯛꯇ꯭ꯔꯥ ꯌꯦꯡꯉꯣ꯫ ꯐꯤ ꯑꯃ ꯁꯥꯔꯦ ꯃꯥ, ꯈꯦꯆꯤ ꯊꯣꯡ ꯊꯣꯡꯅ ꯈꯦꯆꯤ, ꯆꯥꯛ ꯈꯦꯆꯤ ꯂꯣꯏꯔꯕ ꯊꯣꯡꯕ? ꯂꯣꯏꯔꯦ꯫ ꯆꯥꯊꯣꯛꯑꯦ ꯑꯗꯨꯗꯤ꯫ ꯑꯣ, ꯉꯥꯛꯇꯪ ꯂꯩꯔ ꯆꯥꯔꯁꯦ, ꯅꯆꯥ ꯂꯥꯛꯑꯒ꯫ ꯏꯆꯥꯅꯨꯄꯥ ꯂꯥꯛ ꯉꯥꯏꯔꯒ ꯆꯥꯗꯣꯏꯅꯤ ꯃꯌꯥꯝ꯫ ꯐꯤ ꯀꯌꯥ ꯁꯥꯏ ꯉꯁꯤꯒꯤ? ꯐꯤ ꯁꯥꯗꯦ ꯍꯥꯏꯕ꯫ ꯍꯥ? ꯐꯤ ꯁꯥꯗꯦ ꯍꯥꯏꯕ ꯉꯁꯤꯗꯤ꯫ ꯀꯩꯒꯤꯅꯣ ꯌꯥꯝ ꯐꯤ ꯃꯔꯥꯛ ꯑꯃ ꯁꯥꯕ꯭ꯔꯣ? ꯐꯅꯦꯛ ꯑꯃ ꯁꯥꯕ꯭ꯔꯣ? ꯃꯔꯥꯛ ꯑꯃꯗꯤ ꯁꯥꯟꯅꯔꯦꯗ꯫ ꯑꯣꯀꯦ꯫ ꯄꯨꯖꯥꯔꯤꯅ ꯈꯦꯆꯤ ꯂꯣꯏꯔꯦ꯫ ꯈꯦꯆꯤ ꯐꯤꯕꯝ ꯐꯖꯔꯦ꯫ ꯀꯩꯝ ꯇꯧꯗꯦꯀꯣ? ꯄ꯭ꯔꯦꯛ ꯄ꯭ꯔꯦꯛ ꯂꯥꯎꯔꯦ, ꯍꯥꯎꯗꯧ ꯃꯥꯜꯂꯦ꯫ ꯐꯖꯅ ꯐꯨꯊꯔꯒꯦ, ꯆꯥꯊꯔꯒꯦ ꯉꯁꯤꯗꯤ꯫ ꯑꯩꯈꯣꯏ ꯄꯨꯖꯥꯔꯤꯅ ꯊꯣꯡꯕ ꯆꯥꯛ ꯌꯦꯟꯁꯥꯡꯅꯤ ꯉꯁꯤꯗꯤ꯫ ꯎꯁꯣꯏꯅꯦ, ꯎꯁꯣꯏ ꯎꯇꯤ ꯑꯃ ꯂꯩꯔꯦ꯫ ꯉꯁꯥꯏ ꯈꯦꯆꯤ ꯑꯩꯈꯣꯏ ꯅꯨꯄꯤꯅ ꯍꯧꯕ ꯂꯩꯔꯦ ꯃꯌꯥꯝ, ꯄ꯭ꯔꯦꯛ ꯄ꯭ꯔꯦꯛ ꯂꯥꯎꯕꯤꯁꯤꯗ ꯉꯥꯔꯤꯡꯈꯥ ꯑꯃ ꯂꯩꯔꯦ꯫ ꯑꯗꯨ ꯆꯥꯕ ꯍꯧꯖꯔꯒꯦ꯫ ꯑꯉꯥꯡ ꯏꯆꯥ ꯑꯅꯤ ꯍꯥꯟꯅ ꯎꯇꯤ ꯍꯥꯟꯅ ꯍꯩꯊꯖꯔꯒꯦ꯫ ꯍꯥꯏ, ꯃꯕꯨꯡ ꯉꯛꯅꯧ꯫ ꯇꯟ ꯇꯟ꯫ ꯐꯖꯔꯦ꯫ ꯈꯦꯆꯤ ꯍꯧꯕꯅꯤꯅ ꯃꯇꯦꯡ ꯄꯥꯡꯍꯟ ꯌꯥꯗ꯭ꯔꯕ? ꯈꯦꯆꯤ ꯍꯧ ꯎꯇꯤ ꯆꯪꯉꯛꯑꯗꯤ ꯃꯇꯣꯡ ꯍꯥꯎꯔꯣꯏꯗꯧꯕ꯫ ꯐꯖꯔꯦ꯫ ꯊꯥꯗꯒꯦ꯫ ꯋꯥꯎ꯫ ꯊꯥꯗꯧ꯫ ꯋꯥꯎ꯫ ꯑꯩ ꯈꯨꯖꯥ ꯀꯥꯡ ꯃꯌꯥꯗ ꯈꯦꯆꯤ ꯅꯤꯡꯁꯤꯡꯉꯛꯄ ꯍꯦꯛꯇ ꯑꯗꯨꯅ ꯆꯥꯔꯦ ꯉꯁꯤꯗꯤ ꯃꯌꯥꯝ꯫ ꯑꯉꯥꯡ ꯑꯣꯏꯔꯤꯉꯩ ꯉꯍꯥꯟꯋꯥꯏ ꯑꯩꯈꯣꯏꯅ ꯕꯥꯃꯣꯟꯗ ꯆꯠꯁꯤ ꯈꯦꯆꯤ ꯆꯥꯕ ꯌꯥꯝ ꯆꯠꯂꯦꯕ꯫ ꯑꯗꯨꯗꯣ ꯍꯧꯖꯤꯛꯇꯤ ꯑꯉꯥꯡ ꯑꯣꯏꯗ꯭ꯔꯕꯅꯤꯅ, ꯑꯍꯟ ꯑꯣꯏꯕꯅꯤꯅ ꯈꯦꯆꯤ ꯆꯥꯕꯗꯣ ꯆꯠꯂꯦ꯫ ꯆꯠꯁꯦ꯫ ꯀꯥꯏꯗ ꯆꯠꯂꯤꯅꯣ? ꯌꯨꯝꯗ ꯑꯣꯏꯅ ꯆꯠꯂꯒ ꯆꯥꯔꯦ꯫ ꯁꯣꯏꯕꯨꯝ ꯎꯇꯤ꯫ ꯎꯁꯣꯏ ꯎꯇꯤꯅꯦ ꯏꯕꯨꯡꯉꯣ꯫ ꯍꯋꯥꯏ ꯃꯪꯒꯟꯒ ꯎꯁꯣꯏꯒ꯫ ꯍꯥꯎꯔꯦ꯫ ꯄ꯭ꯔꯦꯛ ꯄ꯭ꯔꯦꯛ꯫ ꯄ꯭ꯔꯦꯛ ꯄ꯭ꯔꯦꯛ ꯀꯥꯝꯃ ꯍꯥꯎꯔꯦ꯫ ꯄ꯭ꯔꯦꯛ ꯄ꯭ꯔꯦꯛ ꯂꯥꯎꯋꯦ꯫ ꯍꯥꯎꯕ꯭ꯔꯣ ꯅꯕꯥꯅꯤꯗꯤ? ꯍꯥꯎꯋꯦ꯫ ꯃꯥꯒꯤꯗꯤ ꯆꯪꯉꯨꯗ꯫ ꯆꯪꯉꯨꯗ꯫ ꯑꯣꯛꯇꯨꯗꯤ ꯍꯥꯞꯄꯣ꯫ ꯍꯥꯞꯄꯛꯀꯦ꯫ ꯍꯥꯞꯄꯣ꯫ ꯃꯌꯥꯝ ꯎꯇꯤꯒ ꯇꯣꯠꯂ ꯆꯥꯎ꯫ ꯆꯥꯏꯌꯦ꯫ ꯁꯣꯏꯕꯨꯝꯗ꯫ ꯈꯦꯆꯤꯗꯣ ꯍꯥꯎꯕ꯭ꯔꯥ, ꯎꯇꯤ ꯍꯥꯎꯕ꯭ꯔꯥ ꯍꯪꯉꯣ꯫ ꯍꯥꯎ꯫ ꯈꯦꯆꯤ ꯍꯥꯎ, ꯎꯇꯤ ꯍꯥꯎ, ꯂꯣꯏ ꯍꯥꯎ꯫ ꯑꯩꯈꯣꯏ ꯃꯥ ꯅꯥꯇꯣꯟ ꯆꯦꯗ ꯉꯁꯥꯏ ꯊꯣꯡꯉꯤ ꯉꯁꯥꯏ꯫ ꯎꯇꯤ ꯊꯣꯡꯕ ꯃꯦꯗꯥꯝ ꯁꯣꯝꯗ ꯂꯩꯔꯦ꯫ ꯅꯥꯇꯣꯟ ꯆꯦꯗ ꯊꯣꯡꯕ ꯎꯇꯤ ꯍꯥꯏꯅ꯫ ꯆꯥꯛ ꯆꯥꯏꯁꯦ ꯐꯨꯅꯔꯦ꯫ ꯍꯥꯎꯏ꯫ ꯍꯦꯛ ꯈꯪꯂꯝꯗꯕ꯫ ꯅꯕꯥꯅꯤ꯫ ꯈꯠꯅꯕ ꯅꯠꯇꯦꯍꯦ꯫ ꯑꯦꯛꯇꯤꯡ ꯇꯧꯏ꯫ ꯈꯠꯅꯕ ꯅꯠꯇꯦ, ꯇꯤꯟꯅꯕꯅꯦ꯫ ꯁꯨꯃꯥꯏꯅ ꯍꯥꯎꯅ ꯀꯅꯥ ꯇꯧ ꯍꯥꯏꯒꯦ ꯁꯨꯃꯥꯏꯅ?